ꯀꯂꯔꯅꯦ ꯁꯤꯁꯨ ꯑꯃꯈꯛꯇꯅꯦ ꯄꯥꯜꯂꯤꯁꯦ ꯆꯩꯇꯦꯛ ꯃꯆꯥ ꯑꯩ ꯀꯦꯃꯦꯔꯥꯗ ꯅꯨꯡꯉꯥꯏꯇꯕ ꯅꯍꯥꯟꯅ ꯌꯦꯂꯣ ꯑꯁꯤꯅ ꯑꯣꯔꯦꯟꯖ ꯁꯤꯅ ꯉꯔꯥꯡ ꯄꯣꯝꯃꯝꯕ ꯔꯣꯁꯇꯣ ꯁꯥꯠꯂ ꯂꯩꯔꯝꯃꯦ ꯐꯖꯅ ꯁꯒꯥꯔꯝꯕꯅ ꯊꯨꯅ Love TV. Jobe. Betul. Lah. Nak kuku. Kuku. Cak yang mana kang? Sinjuri silahi ani kerahap nak. Pala. Hekni am ta leiram di payep sin hek payep na tawa ani ne ꯁꯦꯝꯕ ꯌꯥꯗꯦꯕ ꯑꯩꯈꯣꯏ ꯍꯩꯅꯧꯒꯤꯗꯤ ꯁꯤꯟꯕ ꯋꯥꯠꯂꯦꯕ ꯌꯥꯝ ꯁꯤꯟꯕ ꯍꯩꯅꯧ ꯑꯁꯪꯕꯅ ꯕꯔꯞ ꯁꯦꯝꯕ ꯌꯥꯝ ꯍꯥꯎꯕꯅꯦꯕ ꯇꯪꯈꯥꯏ ꯈꯛ ꯃꯨꯜꯂꯦ ꯆꯥ ꯉꯝꯃꯣꯏ ꯑꯩꯈꯣꯏꯅ ꯈꯔ ꯆꯥꯗꯣꯏꯅꯤ ꯍꯩ ꯌꯥꯝ ꯆꯥꯗ ꯑꯃꯁꯤ ꯌꯥꯝ ꯆꯥꯗꯕꯅ ꯑꯩꯁꯦ ꯌꯥꯝ ꯆꯥꯗꯣꯏ ꯆꯥꯕꯗꯤ ꯃꯤꯁꯤꯡ ꯍꯥꯠꯅꯗꯅ ꯑꯩꯈꯣꯏꯗꯤ ꯍꯥꯞꯄꯦ ꯀꯃꯥꯏꯅ ꯈꯤꯇꯪ ꯈꯥꯏꯗꯣꯛꯄꯤꯒꯦ ꯇꯧꯅꯤ ꯋꯥꯠꯂꯦ ꯀꯩꯅꯣ ꯆꯥꯎꯈꯠꯂꯛꯄ ꯀꯨꯏꯗ꯭ꯔꯤꯅꯦ ꯃꯣꯔꯣꯛ ꯑꯝꯇ ꯁꯥꯕ ꯌꯥꯝ ꯁꯤꯜꯂꯦ ꯌꯥꯝ ꯁꯤꯜꯂꯦꯀꯣ ꯌꯦꯂꯣ ꯈꯔ ꯆꯪꯕ ꯇꯥꯏꯃꯤꯡꯗꯅ ꯍꯥꯎꯋꯦ ꯌꯥꯝ ꯁꯤꯗꯩꯁꯦ ꯑꯃꯨꯛ ꯁꯤꯅꯦ ꯊꯨꯝꯒ ꯄꯥꯡꯉꯦ ꯁꯤꯗꯩ ꯇꯉꯥꯏ ꯁꯤꯟꯅ ꯆꯥ ꯉꯝꯃꯔꯣꯏ ꯕꯦꯝꯃ ꯑꯩꯈꯣꯏ ꯀꯣꯀꯣ ꯄꯤꯖꯒꯦ ꯃꯦꯠꯂꯀꯥꯟꯗ ꯆꯥꯕ ꯃꯦꯠꯇꯕ ꯆꯥꯗꯦꯕ ꯉꯁꯥꯏ ꯃꯦꯠꯂꯀꯥꯟꯗ ꯆꯥꯕ ꯁꯤ ꯍꯩꯅꯧꯃꯨꯛ ꯆꯥꯏꯑꯕ ꯀꯩꯅꯣꯗꯤ ꯆꯪꯁꯤꯜꯂꯛꯀꯅꯣ ꯁꯥꯏꯊꯣꯛꯑꯣ ꯍꯥꯎꯕ ꯈꯪꯗꯦꯅ ꯍꯩꯅꯧ ꯑꯣꯏꯕ ꯆꯥꯏꯁꯤ ꯑꯃꯨꯛ ꯑꯁꯪꯕꯗꯤ ꯆꯥꯗꯦ ꯉꯧꯕꯁꯤꯅꯦ